मियोइबै खोइसी खुदी अमुक थीबदा पुंसीगी मसकसी याम साथीना ओली हाइबसी असेंगममक असुंब ओइबा ताई खुदी अमुकी खुदीदा पुंसीना ओलकपा मसक असी अवाबा नुंगाइबा पेंदबा साउनिंगबा कपनिंगबा असी सिंगनी सोइरोइगे ngамदबा मियोइबगी मसकनी सोइखिबा खोंथांग खोंफम हंदोकपा लुइ सोइद्रिङै थांजिनद्रिङै खोंथांग अदुगी खोंदाफम अदो अमोट अकाई लैब्रा हाना येंथोकपसिना अहानबा थबक ओइगदौबनी अदुगा मुक्सु नाकलदगी तौरकपा जिरोलगी वारीसु तोइना तासिन लौसिनबा मफत्ते हाइनिंगलिबदी मियोइबगी पुंसीगी मसक असी इसाना थांजबा खोंथांग अदुगी मतुंग इन्ना आइगी ओइबा जैना मखलसिंग असी फंगी आइगी पुंसी मरेल असी ओली मरम अदुना खोंथांग अमा थांगदुना चटपा हौद्रिङै मुन्ना खन्थबा वाखलिसिंग खल्लब मतुंग खोंथांग अमा थांगबना फै मीगी मसिन चटलबसु तुंगी पोलोइदा मसक थीबा नंगी ताई हाइना हाइनिंगबदु फोंगबनी इनसिनबगुम तौदुना थोकिबा लुसीमागी पुंसीगी थौदोक अमा लै थौदोक अदुना मरम ओइरगा ngasiदी लुसीमागी ख्वाइदगी नुंसीजबा मिसक अदुगा लापनरे अदुगा नुंसीरोइ खनबा मियोइ अमगा ओइना नक्सिन्नबगी लंबीदा ओइना खोंथांजिलकदौरे मसिनी पुंसी खुदीना थीरबदा ओलगा पुरकपा पुंसीगी अवनबा मसक मवोंग हाइबदो ngasi asi लुसी अमदी मागी अपोपा मपाइबुंग लुखोइ मकोइ अनि हॉस्पिटल दा सत्तुना चेकअप तौगदौबा अमा लैबनी लुसी की कादा तपना ममाई बेम दु संगलक्तुना नंगदी लोइसिनबा लोइरब्रो लुसीना होय लोइरे कई बोय हेनबा लोइसिन खोसिन तौदोइनो कैसु तौरोइदैमा अदो इमा वा मा हाइगे हाइदना इसागी नाक्ता लाक्लिबनी कई बोनो इमा ममताना तपली तपली हॉस्पिटल चटपसे नंग पाबुंगी से नंग तसौगा आइगोइना पुन्ना सटलगे तौबनी लुसीना सतवादो मरक थटलगा ए कइनो आइगिदी आइगिना कनागा सतोइबैमा ममताना अदु सटमिन्ननबदुनिने आइना हाइरकदोइसे सिलकदोइसे कनागा सतोइनो इमा कइनोने नंग तसौना इबुंगो निंगथौदो मादो फोन तौरका कौख्रा माले ngasai वाफमदो हेक ताबदा लुसी खोइदौदो साउनिंगले अदुबु फाथरगा अस इमा ऐ दानिंग थौगा सतपदी पामदे ngамmoye ऐ इमागी लुसी इमा मागा सतकदा बोइरबदी तोकलगे ऐ ngasi सतलगुंगे ममताना है यारोइनि सतबदी अदु ओइरगना इमागा ससे दानिंग थौगा तसौगा थादोक्रो पाबुंगिदो ममताना तपना हंदक मुक्ति है मधु यारोइने ngasi डाक्टरना अरुबु वारी सानगदब लै हारिबदो नंग खंगबा नत्रो मधु इमानदी ज्ञान तब कया वाटकनी अदुना थवैना इबुंगो निंगथौदो मादु कौरिबनिने नबुंगना इमा हौजिकती कईदा ताई लाद ताई हाइबदुनी नंगी थबक थौरम थौदा पुंबा मंगोंद इबुंगो निंगथौगी मथक्तने तारबनी लोइना तारब ममतान हाइरकपा वहाइदु तारगा लुसी मसादो हेना साउनिंगबा पोक्ली अदुना इमा ऐ खंगदे कईगी आइगी थबक थौरम थौदा पुंबा मंगोंदा मागी मफमदा कईगी तादोइनो करीगी मंगोंदा सिनगदोइनो इमागी लुसी नंग वखल ताव को नंग नसाना खंगजबा ngaktan नसाना हक्थेंगना थोकिबा थौदोकनी मदु नंग खक कावगनो इमा मरमदुना नंग हौजिकती नंगे पामदबा लोइना तुंग हल्लगा निंगहन्नरगा थमक्रो यारे हौजिक अखोइना सिनबा इबुंगो निंगथौगी अपामदो चटपा यारे मरमदी नंगी साइथोखिबा मागिबा इज्जत सन्मान पुंबा माना ngakpa नत्तना अतैना याररोय लुसीना तपली इमा कइनो इमा होइना खलिबसे मसी कइनो इमागी लुसी इमानी इसादा फत्तना खनबा फत्तबा थबक तौरुनबा अमता हाइदे इसागी फनब नुंगा याई फन लैखिनबा ngaktani इमाना सिलिबा तौरक्लिबा मयामसे लुसीना वांगांगदा तुमिनो ओइना लैख्रे ममता मसानुपीदा मुन्ना ngahak yenglam matungda लोइसिलो निंगथीजना ना फिनरोलदो अदुगा इरेनजना सतमिनो इमा होइसो थोकनबा तौरगे लुसी वा अमता खुमलखिजे
ꯇꯨꯃꯤꯟꯅ ꯑꯣꯏꯅ ꯂꯩꯁꯤꯟꯈ꯭ꯔꯦ꯫ ꯃꯝꯇꯥ ꯃꯁꯥꯒꯤ ꯃꯅꯥꯛꯇ ꯅꯛꯁꯤꯜꯂꯒ ꯂꯥꯛꯇꯨꯅ "ꯀꯗꯥꯏ ꯏꯃꯥ ꯃꯅꯝ ꯅꯝꯕꯤꯔꯝꯃꯒꯦ?" ꯑꯗꯨ ꯈꯛꯇ ꯂꯨꯁꯤꯗꯨ ꯍꯧꯒꯠꯂꯛꯂꯦ꯫ ꯂꯨꯁꯤꯕꯨ ꯃꯝꯇꯥꯅ ꯃꯅꯝ ꯅꯝꯗꯨꯅ ꯃꯈꯨꯠꯇꯁꯨ ꯁꯤꯛꯄꯤꯔ ꯃꯇꯨꯡ ꯃꯁꯥꯗ ꯅꯨꯡꯁꯤꯅ ꯅꯥꯟꯊꯕꯤꯗꯨꯅ "ꯏꯁꯥꯒꯤ ꯃꯥꯏꯊꯣꯡ ꯃꯛꯁꯤꯟꯕ ꯌꯥꯔꯣꯏ꯫ ꯁꯦ ꯏꯃꯥꯅ ꯍꯥꯏꯕ ꯏꯜꯂꯨ. ꯁꯤꯗꯒꯤꯗꯤ ꯀꯣ ꯏꯃꯥꯅ ꯍꯥꯏꯕ ꯏꯜꯂꯨ." ꯂꯨꯁꯤ ꯇꯞꯅ ꯈꯣꯟꯖꯦꯜ ꯊꯣꯛꯅ ꯄꯥꯎꯈꯨꯝꯗꯨ ꯄꯤꯗ ꯃꯀꯣꯛꯇꯨ ꯈꯛ ꯑꯣꯏꯅ ꯅꯣꯝꯂꯛꯂꯝꯃꯤ꯫ ꯑꯗꯨ ꯈꯛꯇꯗ ꯃꯝꯇꯥꯗꯨ ꯃꯆꯥꯅꯨꯄꯤꯒꯤ ꯀꯥꯗꯨꯗꯒꯤ ꯇꯨꯃꯤꯟ ꯊꯣꯛꯇꯨꯅ ꯆꯠꯈ꯭ꯔꯦ꯫ ꯂꯨꯁꯤ ꯃꯃꯥꯏꯕꯦꯝꯃꯅ ꯊꯣꯛꯈ꯭ꯔꯕꯗ ꯇꯞꯅ ꯐꯝꯊꯔꯛꯂꯒ ꯁꯣꯜꯂꯛꯏ ꯆꯤꯟꯕꯥꯜꯗꯨꯗꯒꯤ ꯏꯇꯞ ꯇꯞꯅ ꯃꯣꯜꯂꯤ ꯃꯣꯜꯂꯤ꯫ "ꯁꯤ ꯑꯣꯏꯔ ꯃꯥꯜꯂꯦ ꯄꯨꯟꯁꯤ ꯍꯥꯏꯗꯣ꯫ ꯑꯁꯨꯝ ꯇꯧꯅꯕ ꯖꯥꯠꯅꯤ꯫ ꯈꯨꯗꯤꯡꯃꯛ ꯑꯑꯣꯟꯕ ꯊꯥꯖꯗꯕꯒꯤ ꯊꯧꯗꯣꯛ ꯉꯥꯛꯇ꯫ ꯉꯛꯂꯕ ꯃꯆꯨ ꯃꯈꯜ ꯀꯌꯥꯅꯤꯀꯣ ꯑꯩꯒꯤ ꯊꯃꯣꯏꯁꯤꯗ ꯉꯁꯤ ꯏꯅꯧ ꯅꯧꯕ ꯑꯣꯏꯅ ꯁꯪꯖꯤꯟꯕꯤꯔꯛꯂꯤꯕ ꯑꯁꯦ꯫ ꯉꯛꯏ, ꯑꯩ ꯇꯁꯦꯡꯅ ꯉꯛꯏ꯫ ꯉꯁꯤꯒꯤ ꯑꯁꯤꯒꯨꯝꯕ ꯃꯤꯀꯨꯞ ꯑꯃ ꯂꯥꯛꯀꯅꯤ ꯍꯥꯏꯕ ꯑꯩ ꯊꯥꯖꯔꯨꯗꯦ꯫ ꯑꯗꯨꯅ ꯑꯩ ꯇꯁꯦꯡꯅ ꯉꯛꯄ ꯄꯣꯛꯂꯦ꯫ ꯂꯩꯔꯝꯕ ꯏꯈꯨꯠꯀꯤ ꯃꯅꯤꯁꯨ ꯃꯥꯡꯈ꯭ꯔꯦ, ꯃꯤꯒꯤ ꯑꯣꯏꯈ꯭ꯔꯦ꯫ ꯁꯤꯅꯤ ꯄꯨꯟꯁꯤꯁꯤꯅꯤ꯫ ꯄꯨꯟꯁꯤꯒꯤ ꯈꯨꯗꯤꯅ ꯑꯃꯨꯛ ꯊꯤꯕꯗ ꯑꯣꯜꯂꯛꯄ ꯃꯁꯛ, ꯑꯣꯜꯂꯛꯄ ꯑꯩꯒꯤ ꯑꯍꯣꯡꯕ ꯍꯥꯏꯕꯗꯣ꯫ ꯋꯥꯔꯧꯗꯦ, ꯑꯩ ꯀꯅꯥꯗꯁꯨ ꯋꯥꯔꯧꯕ ꯄꯣꯛꯇꯦꯗ꯫ ꯑꯩꯅꯅꯤ, ꯑꯩ ꯏꯁꯥꯒꯤ ꯂꯥꯏꯕꯛꯅꯅꯤ꯫ ꯑꯩꯅ ꯁꯤꯟꯖꯕ ꯉꯥꯛꯇꯅꯤ꯫ ꯑꯩ ꯋꯥꯔꯧꯗꯦ." ꯂꯨꯁꯤ ꯋꯥꯍꯩ ꯃꯌꯥꯝꯗꯨ ꯁꯣꯜꯂꯒ ꯍꯩꯅꯤꯡꯗ ꯃꯣꯃꯣꯟ ꯅꯣꯛꯏ꯫ ꯄꯤꯔꯥꯁꯨ ꯊꯥꯡꯖꯤꯜꯂꯛꯏ ꯏꯔꯨ ꯂꯨꯅ ꯃꯤꯁꯅꯥ ꯑꯅꯤꯗꯨꯗ꯫ ꯃꯤꯀꯨꯞ ꯈꯔ ꯄꯨꯡꯃꯨꯛ ꯂꯩꯕꯒꯤ ꯃꯇꯨꯡꯗ ꯍꯥꯏꯕꯒ ꯇꯧꯕꯒ ꯅꯤꯡꯊꯧꯂꯦꯝꯕꯒꯤ ꯈꯣꯟꯖꯦꯜꯅ ꯃꯐꯝꯗꯨꯗ ꯂꯨꯁꯤꯕꯨ ꯀꯧꯔꯔꯦ꯫ ꯃꯄꯥꯟ ꯁꯣꯝꯗꯨꯗ ꯅꯤꯡꯊꯧꯂꯦꯝꯕ ꯅꯣꯛꯐꯦꯠ ꯇꯧꯔꯒ ꯂꯨꯁꯤꯕꯨ ꯀꯧꯖꯩ꯫ "ꯂꯨꯁꯤ, ꯂꯨꯁꯤ, ꯂꯨꯁꯤ!" ꯅꯤꯡꯊꯧꯂꯦꯝꯕ ꯂꯨꯁꯤꯕꯨ ꯀꯧꯗꯨꯅ ꯏꯃꯨꯡ ꯌꯧꯁꯤꯜꯂꯛꯂꯦ꯫ ꯂꯨꯁꯤꯒꯤ ꯀꯥ ꯑꯗꯣꯝꯗꯁꯨ ꯆꯪꯂꯛꯏ꯫ ꯂꯨꯁꯤꯅ ꯐꯝꯂꯒ ꯂꯩꯔꯝꯕꯗꯨ ꯎꯏ꯫ ꯃꯗꯨ ꯎꯕꯗ ꯍꯦꯟꯅ ꯅꯣꯛꯐꯦꯠ ꯇꯧꯔꯒ "ꯀꯩꯅꯣ ꯀꯧꯕꯒ ꯑꯝꯇ ꯈꯨꯝꯗꯈꯩ ꯅꯪꯅ ꯇꯨꯃꯤꯟ ꯂꯩꯁꯤꯕꯣ ꯀꯩꯒꯤꯅꯣ ꯂꯨꯁꯤ?" ꯍꯥꯏꯔꯒ ꯂꯨꯁꯤꯒꯤ ꯀꯥꯗ ꯈꯣꯡꯗꯣ ꯊꯥꯡꯖꯤꯟꯒꯦ ꯍꯥꯏꯅ ꯇꯧꯔꯛꯄꯅꯤ꯫ ꯑꯗꯨꯕꯨ ꯂꯨꯁꯤꯅ ꯁꯠ ꯈꯣꯟꯖꯦꯜꯗꯣ ꯍꯧꯔꯞꯅ "ꯑꯗꯨꯗ ꯇꯨꯃꯤꯟ ꯂꯦꯞꯄꯨ꯫ ꯑꯩꯒꯤ ꯀꯥꯗ ꯈꯣꯡꯗꯣ ꯊꯥꯡꯖꯤꯜꯂꯛꯀꯅꯨ꯫ ꯃꯁꯤꯃꯐꯥꯎ ꯍꯦꯟꯖꯤꯜꯂꯛꯄ ꯌꯥꯔꯣꯏ ꯅꯪ, ꯁꯤ ꯈꯪꯉꯣ." "ꯑꯦ ꯀꯩꯒꯤꯅꯣ? ꯀꯩꯗꯧꯔꯒꯦ ꯂꯨꯁꯤ?" "ꯈꯪꯗꯦ, ꯍꯦꯟꯖꯤꯜꯂꯛꯄ ꯌꯥꯔꯣꯏ." ꯅꯤꯡꯊꯧꯂꯦꯝꯕꯗꯣ ꯂꯨꯁꯤꯒꯤ ꯀꯥꯗ ꯆꯪꯒꯦ ꯇꯧꯔꯝꯕꯅꯤ꯫ ꯊꯥꯡꯖꯟꯒꯦ ꯇꯧꯔꯝꯕ ꯈꯣꯡꯗꯣ ꯂꯧꯊꯣꯛꯈ꯭ꯔꯦ꯫ ꯑꯗꯨꯒ ꯇꯨꯃꯤꯟ ꯂꯦꯞꯂꯒ ꯂꯩꯗꯨꯅ "ꯅꯪꯒꯤ ꯃꯔꯩꯁꯤꯗꯤ ꯑꯁꯨꯛ ꯀꯜꯂꯤꯗꯀꯣ꯫ ꯑꯣꯟꯊꯣꯛꯏꯗ ꯅꯪꯁꯦ, ꯑꯣꯟꯊꯣꯛꯏ꯫ ꯂꯥꯛꯑꯣ ꯂꯥꯛꯑꯣ ꯂꯣꯏꯁꯤꯜꯂꯛꯂꯣ꯫ ꯅꯪꯗ ꯅꯤꯡꯊꯧ ꯃꯄꯥꯟꯗ ꯑꯣꯏꯅ ꯅꯪꯕꯨ ꯉꯥꯏꯕꯤꯔꯝꯂꯒꯦ꯫ ꯅꯪ ꯁꯤꯗ ꯑꯩꯅ ꯉꯥꯏꯕꯁꯦ ꯅꯨꯡꯉꯥꯏꯇ꯭ꯔꯁꯨ." "ꯍꯣꯏ, ꯊꯣꯛꯑꯣ ꯃꯄꯥꯟꯗ ꯑꯣꯏꯅ ꯑꯗꯨꯗꯤ." "ꯍꯣꯏ ꯍꯣꯏ, ꯃꯁꯤꯗꯤꯕ." ꯅꯤꯡꯊꯧꯂꯦꯝꯕ ꯋꯥ ꯃꯈꯥ ꯇꯥꯔꯝꯗ ꯑꯗꯨꯃꯛ ꯆꯠꯈ꯭ꯔꯦ꯫ ꯃꯄꯥꯜ ꯑꯗꯣꯝꯗ ꯂꯨꯁꯤꯁꯨ ꯅꯤꯡꯊꯧꯂꯦꯝꯕꯅ ꯆꯠꯈꯤꯕꯒ ꯃꯐꯤ ꯍꯣꯡꯅꯕ ꯇꯧꯏ꯫ ꯎꯄꯨ ꯐꯥꯛꯇꯨꯅ ꯂꯧꯊꯣꯛꯏ ꯊꯤꯔꯤ ꯐꯤꯗꯣ꯫ ꯁꯦꯀꯦꯟ ꯈꯔꯒꯤ ꯃꯇꯨꯡ ꯂꯨꯁꯤ ꯃꯐꯤ ꯍꯣꯡꯕ ꯂꯣꯏꯔꯒ ꯊꯣꯛꯂꯛꯂꯦ꯫ ꯅꯤꯡꯊꯧꯂꯦꯝꯕꯁꯨ ꯂꯨꯁꯤꯕꯨ ꯁꯨꯃꯥꯡ ꯃꯆꯤ ꯑꯃꯗ ꯂꯦꯞꯂꯒ ꯉꯥꯏꯔꯝꯃꯤ꯫ ꯂꯨꯁꯤꯁꯨ ꯇꯨꯃꯤꯟ ꯊꯣꯔꯛꯂꯒ ꯂꯦꯞꯄꯤ꯫ ꯅꯤꯡꯊꯧꯂꯦꯝꯕꯅ "ꯂꯣꯏꯔꯕꯣ?" ꯃꯀꯣꯛꯇꯨ ꯅꯣꯝꯃꯤ ꯂꯨꯁꯤ꯫ "ꯑꯗꯨꯗꯤ ꯆꯠꯂꯁꯤꯔꯣ? ꯀꯩ ꯒꯥꯔꯤꯗ ꯆꯠꯁꯤꯒꯦ? ꯃꯆꯥꯗ ꯁꯨꯝ ꯆꯠꯁꯤꯔꯥ ꯅꯠꯇ꯭ꯔꯒ ꯑꯆꯧꯕꯗ ꯅꯨꯡꯉꯥꯏꯅ ꯎꯐꯨꯜ ꯋꯥꯏꯐꯨꯜ ꯅꯨꯡꯁꯤꯠ ꯅꯨꯡꯁꯥ ꯊꯣꯏꯅ ꯆꯪꯗ ꯅꯨꯡꯉꯥꯏꯅ ꯆꯠꯁꯤꯔꯥ? ꯅꯪꯒꯤ ꯑꯄꯥꯝꯕ ꯍꯥꯏꯌꯣ." "ꯌꯥꯏꯗ ꯑꯩꯒꯤꯗꯤ꯫ ꯑꯗꯣ ꯒꯥꯔꯤ ꯑꯅꯤꯃꯨꯛ ꯄꯨꯔꯛꯑꯦ ꯍꯥꯏꯔꯤꯔꯣ ꯙꯥꯅꯤꯡꯊꯧꯒꯤꯁꯦ?" "ꯍꯣꯏ ꯄꯨꯔꯛꯑꯦ꯫ ꯅꯪꯒꯤ ꯑꯄꯥꯝꯕ ꯈꯜꯍꯟꯒꯦꯅ ꯊꯑꯣꯏꯅ ꯑꯉꯥꯡ ꯑꯅꯤꯒ ꯂꯥꯛꯃꯤꯟꯅꯔꯤꯅꯤ." ꯂꯨꯁꯤ ꯍꯩꯅꯤꯡꯗꯕ ꯃꯤꯅꯣꯛ ꯑꯃ ꯅꯣꯛꯏ꯫ ꯑꯗꯨꯒ "ꯑꯣ, ꯑꯔꯦꯝꯕꯗ ꯀꯣꯛ ꯊꯥꯗ ꯂꯩꯔꯤꯕ?" "ꯑꯔꯦꯝꯕ ꯅꯠꯇꯦ, ꯅꯪꯒꯤꯗꯃꯛꯇꯅꯤ, ꯅꯪꯒꯤꯗꯃꯛ ꯍꯧꯖꯤꯛꯇꯤ." "ꯀꯩꯅꯣ ꯅꯪ ꯑꯩꯒꯤ ꯑꯣꯏꯕꯗ ꯑꯗꯨꯝ ꯇꯥꯔꯦ ꯀꯩꯅꯣ? ꯆꯦꯅꯤꯡꯉꯥꯏ ꯀꯩꯁꯨꯝꯇ ꯂꯩꯇ꯭ꯔꯦꯅ." ꯂꯨꯁꯤꯗ ꯇꯨꯃꯤꯟ ꯂꯩꯈꯤ꯫ ꯃꯥꯏꯊꯣꯡꯒꯤ ꯁꯛꯐꯝꯗꯣ ꯑꯃ ꯍꯣꯡꯈ꯭ꯔꯒ ꯃꯗꯨꯗ ꯅꯤꯡꯊꯧꯂꯦꯝꯕꯅ ꯃꯥꯁꯨ ꯋꯥꯔꯤꯗꯣ ꯐꯠ ꯑꯃ ꯍꯣꯡꯂꯒ "ꯑꯗꯨ ꯌꯥꯔꯦ ꯐꯔꯦꯁꯦ, ꯂꯥꯛꯑꯣ ꯆꯠꯂꯁꯤ, ꯊꯦꯡꯈꯤꯅꯤ." ꯂꯨꯁꯤꯅ "ꯙꯥꯅꯤꯡꯊꯧ, ꯑꯩ ꯉꯁꯤꯗꯤ ꯆꯠꯅꯤꯡꯗ꯭ꯔꯦ, ꯆꯠꯂꯒꯨꯝꯒꯦ꯫ ꯙꯥꯅꯤꯡꯊꯧꯁꯨ ꯍꯟꯈ꯭ꯔꯣ ꯒꯥꯔꯤꯗꯨ ꯄꯨꯔꯒ." "ꯑꯦ ꯀꯩꯅꯣ, ꯀꯔꯤꯅꯣ ꯅꯪꯅ ꯍꯥꯏꯔꯤꯁꯤꯅ ꯑꯃꯨꯛ ꯂꯨꯁꯤ?" "ꯑꯩꯅ ꯍꯥꯏꯁꯦ ꯑꯩ ꯍꯣꯁꯄꯤꯇꯥꯜꯗ ꯗꯥꯛꯇꯔꯗ ꯆꯠꯅꯤꯡꯗ꯭ꯔꯦ, ꯆꯠꯂꯔꯣꯏ꯫ ꯅꯪ ꯍꯟꯖꯔꯣ ꯌꯨꯝꯗ ꯍꯥꯏꯕ." ꯅꯤꯡꯊꯧꯂꯦꯝꯕꯅ "ꯂꯨꯁꯤ ꯋꯥꯊꯤ ꯇꯧꯒꯅꯨ꯫ ꯅꯪꯒꯤꯗꯣ ꯑꯔꯥꯏꯕ ꯂꯥꯏꯊꯣꯛꯄ ꯌꯥꯕ ꯀꯦꯁ ꯅꯠꯇꯦ, ꯂꯥꯏꯅ ꯈꯟꯒꯅꯨ꯫ ꯌꯥꯔꯣꯏ ꯆꯦꯛꯑꯞ ꯆꯠꯇꯕ꯫ ꯉꯁꯤ ꯗꯥꯛꯇꯔꯒꯤ ꯑꯦꯗꯚꯥꯏꯁ ꯇꯥꯔ ꯃꯇꯨꯡ ꯅꯪꯕꯨ ꯃꯄꯥꯟꯗ ꯄꯨꯕꯒꯤ ꯋꯥꯁꯨ ꯈꯟꯅꯒꯗꯣꯏꯅꯤ."
Lucy na, ay atop mafam amatda satningde, chatloi. Sum leizage, sirasu ay yumna sum sizage. Nang siba yakiroi Lucy. Nang se ayu oikigadabu watline. Lucy tumi laikre, lao si thankini. Doctor matam henkrasu nungaiti, lao se, lao. Ay chatlaroi lepe. Handa mukti ningthau lemba khonjeldo khasik haurap makoldo olaga. Lucy, ariyamada ibu sawalakanu. Phathaba ngamlaktrabadi pharoi. Hauzik mafamsida yumsi leiribase nang ai khaktani. Aduna nang lampanghen selakanu. Haina tanaba khar yanase ai sumini. Nungsiba nungsidaba nungaitaba awaba loina khangi. Awaba nungaitaba masak khanglaga. Ai punsibudi hena wanaba karigi nangna sinbibano. Nangbu hena wanaba sinbiba nate. Nangbu aigi oizanaba. Nangbu nungsibagi nungsimanbadugi khudingmaktu tawkibani. Lucy, marau laina ningthau lemada yenglaklaga. Hausikti naning thunglaba natro. Yarisi Lucy, lau, janaba tawsi, thenglani. Matamsi thenglani, nangi sawbado, kona sawro haiba. Ningthau lembado phana sawninglabasu magi asawbado hanagum uthokidri Lucy gi mangta. Ma hausik Lucy gi damak khanbada yang wazarabani. Lucy gi damak oirabadi khudingmak tawrage hairaga khanduna ta leirabani. Lucy di sawningba kawbanina. Ai satningdre. Kai satningdabado, yaroi, lau thuna. Lucy tumi laisinki madaududa ningthau lembana. Oh, phare dudi. Aina tarakpa thabakta nang saudi sarukanu ko. Lucy, inga ngakna ningthau lembada yenglai. Ningthau lemba Lucy gi nakta laklaga khudangdu tappai aduga. Wati tawganu thuna lau. Angang masagi marigum tawganu khanglabra. Hairaga Lucy gi khudangdu pairaga singboi puboi tawduna lai get adomda. Lucy ma sumong handa adumak thoraklami. Ningthau lembadi hairi. Asuk manung kan bi uri sigai gino banangna. Chalo pham. Ai gina kan gi situda. Maningdaga phamba yaroi. Lucy wangangda adumak haibadu induna kakalaga phamkre. Madudada ningthau lemba masu nokfet tawi. Aduga madugi matung anidu garidu thauraga satkre. Mikuptuda pumhenbagi mitmangdu ukriba thawong singaduni palliba singsi karam tawna kari maramgi oikribano haibaduma khanghanbani. Pumhenbagi maithongdo parina mikuptuda yenglai pumhenba pira thangzillamle. Pumhenba parida yenglaktuna. Pari, kaino? Karino mikhoini na hausik ukibado. Karino? Madu karino pari? Pari su nungaitaba matawda pumhenbagi masada popop tharaga. Ito, nang hina kanjili. Pari, ay hina kanjinba nate. Madi yam sawbani, sawzabani. Ningthau hariba nupaduna magi managda nagsilakpada yam sawbani. Duga ngasi ina ugiba mikup adudadi ma sawkidi. Aigi Lucy gi maithongda sawbagi mami taba ukidi. Masi kaigino? Kaigino pari? Kaigino mana ningthau lembaga naksinariba? Kari maram laibagino pari? Pari sengna magi matawgi matawdo yengma ngamdre masu kapninglakadauri adubu madu lotsilaga. Pumhenba, aisu khangti, maram khangti, ado hauzikti yare loikre. Nangsu mapu pankre, nangi thamoigi thongzilda lamlanbi nuzahenbi mana nang musanglaga leirabasiri. Aduna yare toklo, thadoklo nang Lucy gi wakaldo thadoklo Pumhenba. Pumhenba mapi mari khara taraklibado taithoi aduga. Aina mabu kawbudi oithoktabani. Adubu pari karigino. Kasi aigi mitmangda oitaba mayam ama uhaliba kaigino. Aigi mitsina ningthau lembaga Lucy ga makoi anigi chanaba mataw uribase kaigino. Si kaigino pari? Pumhenba. Pari. Sigi mikup asiguma mikup ase. Masida aigi thamoy silay tade ingna layu haiba yadre. Maram leita khambanba sawningba phawribase karigino. Si kaigino pari? Pari, haifam tawfam khangdre Pumhenbagi wahang amadi matawda. Yari Pumhenba, jalase. Thabak haidu jalase. Mafamsida thongalsida gari se kuina khamlaga leirano. Leiragumse, jalasi lao. Thabak jalasi Pumhenba. Pumhenba masi lengda adamak tumin unglaga leikre.
ꯃꯇꯧꯗꯨꯗ ꯄꯥꯔꯤ ꯒꯥꯔꯤꯗꯒꯤ ꯀꯨꯝꯊꯈ꯭ꯔꯦ ꯑꯗꯨꯒ ꯄꯨꯝꯍꯦꯟꯕꯒꯤ ꯃꯅꯥꯛꯂꯣꯝꯗ ꯂꯥꯛꯇꯨꯅ ꯒꯥꯔꯤꯒꯤ ꯊꯣꯡꯗꯣ ꯍꯥꯡꯗꯣꯛꯂꯕ ꯃꯇꯨꯡ ꯍꯥꯏꯔꯛꯏ, ꯀꯨꯝꯊꯔꯛꯑꯣ, ꯅꯪ ꯒꯥꯔꯤꯁꯦ ꯑꯩ ꯑꯣꯏꯅ ꯊꯧꯔꯒꯦ꯫ ꯄꯨꯝꯍꯦꯟꯕ ꯄꯥꯔꯤꯗ ꯌꯦꯡꯂꯛꯏ, ꯀꯨꯝꯊꯔꯛꯑꯣꯁꯤ, ꯅꯪ ꯅꯁꯥꯗꯣ ꯅꯣꯔꯃꯦꯜ ꯑꯣꯏꯗ꯭ꯔꯦ, ꯑꯗꯨꯅ ꯑꯩꯅ ꯑꯣꯏꯅ ꯊꯧꯔꯛꯂꯒꯦ, ꯁꯤ ꯀꯨꯝꯊꯔꯛꯑꯣ꯫ ꯄꯨꯝꯍꯦꯟꯕ ꯍꯟꯗꯛ ꯃꯨꯛꯇꯤ ꯋꯥ ꯉꯥꯡꯗ ꯀꯨꯝꯊꯈ꯭ꯔꯒ ꯅꯥꯀꯜꯒꯤ ꯁꯤꯠꯇꯨꯗ ꯐꯝꯈ꯭ꯔꯦ꯫ ꯄꯥꯔꯤꯅ ꯗ꯭ꯔꯥꯏꯚꯔꯒꯤ ꯁꯤꯠꯇꯨꯗ ꯐꯝꯂꯛꯂꯦ꯫ ꯄꯥꯔꯤꯅ ꯒꯥꯔꯤꯗꯣ ꯁ꯭ꯇꯥꯔꯠ ꯇꯧꯔꯕ ꯃꯇꯨꯡ, ꯄꯨꯝꯍꯦꯟꯕ, ꯅꯪꯒꯤ ꯄꯨꯛꯅꯤꯡ ꯋꯥꯈꯜꯗꯣ ꯍꯧꯖꯤꯛꯇꯤ ꯁꯣꯏꯊꯣꯛꯂꯒ ꯂꯩꯕꯒꯤ ꯃꯇꯝ ꯑꯣꯏꯗ꯭ꯔꯦ꯫ ꯅꯪ ꯑꯗꯨꯝ ꯇꯧꯔꯅꯨ ꯄꯨꯝꯍꯦꯟꯕ, ꯅꯪ ꯑꯗꯨꯝ ꯇꯧꯔꯅꯨ, ꯀꯥꯟꯅꯔꯔꯣꯏ꯫ ꯄꯨꯝꯍꯦꯟꯕ ꯁꯣꯔ ꯑꯃ ꯁꯥꯡꯂꯞ ꯍꯣꯟꯗꯣꯛꯈ꯭ꯔꯒ ꯃꯃꯥꯏꯗꯣ ꯂꯩꯊꯣꯛꯇꯨꯅ ꯑꯣꯏꯅ ꯃꯄꯥꯟꯂꯣꯝꯗ ꯑꯣꯏꯅ ꯃꯤꯠꯌꯦꯡ ꯊꯝꯂꯒ ꯂꯩꯈ꯭ꯔꯦ꯫ ꯄꯥꯔꯤꯁꯨ ꯋꯥ ꯃꯈꯥ ꯇꯥꯅ ꯍꯥꯏꯖꯤꯜꯂꯨꯕ ꯇꯧꯗ ꯒꯥꯔꯤꯗꯣ ꯃꯥꯅ ꯊꯧꯔꯒ ꯑꯣꯏꯅ ꯂꯥꯛꯂꯦ꯫ ꯅꯨꯡꯁꯤꯖꯕ ꯑꯃꯅ ꯅꯨꯡꯁꯤꯕꯒꯤ ꯄꯤꯔꯛꯄ ꯆꯩꯅꯥ ꯑꯁꯤ ꯃꯌꯥꯏ ꯌꯥꯝ ꯁꯥꯊꯤꯅ ꯀꯜꯂꯤ, ꯍꯥꯏꯐꯝ ꯈꯪꯗꯅ ꯆꯩꯅꯥ ꯐꯥꯎꯏ ꯍꯥꯏꯅ ꯍꯥꯏꯅꯕꯗꯣ ꯉꯁꯤ ꯍꯥꯏꯕ ꯅꯨꯃꯤꯠ ꯑꯗꯨꯗ ꯄꯨꯝꯍꯦꯟꯕꯒꯤ ꯊꯃꯣꯏꯗ ꯆꯩꯅꯥ ꯀꯌꯥ ꯐꯥꯎꯔꯔꯦ꯫ ꯆꯩꯅꯥꯁꯤꯡꯗꯨꯅ ꯄꯨꯝꯍꯦꯟꯕ ꯊꯃꯣꯏ ꯂꯥꯏꯃꯟ ꯑꯣꯏꯍꯜꯂꯛꯀꯗꯧꯔꯦ꯫ ꯆꯤꯟꯕꯥꯜ ꯊꯣꯛꯇ ꯇꯞꯅ ꯍꯥꯏꯖꯩ, ꯑꯩꯒꯤ ꯊꯥꯖꯕ ꯃꯥꯡꯅꯕ ꯍꯥꯏꯅ ꯅꯪꯅ ꯇꯧꯒꯦ ꯌꯥꯎꯅ ꯊꯑꯣꯏꯅ ꯇꯧꯔꯛꯄ ꯊꯧꯔꯥꯡꯂꯥ ꯅꯠꯇ꯭ꯔꯒ ꯀꯔꯤ? ꯑꯗꯨꯕꯨ ꯂꯨꯁꯤ, ꯅꯪꯒꯤ ꯉꯁꯤꯒꯤ ꯃꯤꯀꯨꯞ ꯑꯗꯨꯗ ꯑꯩꯅ ꯎꯈꯤꯕ ꯅꯪꯒꯤ ꯃꯇꯧꯗꯣ ꯑꯗꯨꯅ ꯃꯔꯝ ꯑꯣꯏꯔꯒ ꯑꯩ ꯆꯩꯅꯥ ꯐꯪꯂꯦ꯫ ꯑꯩꯒꯤ ꯊꯃꯣꯏꯁꯦ ꯌꯥꯝ ꯁꯥꯊꯤꯅ ꯑꯅꯥꯕ ꯑꯃ ꯂꯣꯏꯅꯈ꯭ꯔꯦ ꯂꯨꯁꯤ, ꯂꯣꯏꯅꯈ꯭ꯔꯦ꯫ ꯄꯨꯝꯍꯦꯟꯕ ꯋꯥꯈꯜꯅ ꯁꯣꯟꯖꯕ ꯍꯩꯖꯕ ꯋꯥꯍꯩ ꯑꯃꯅꯤꯗꯨꯒ ꯄꯨꯟꯅ ꯃꯄꯤ ꯇꯥꯔꯛꯀꯦ ꯇꯧꯏ, ꯑꯗꯨꯕꯨ ꯃꯤꯠꯌꯦꯡꯗꯨ ꯑꯀꯣꯏꯕꯗꯨꯗ ꯑꯣꯏꯅ ꯊꯝꯃꯤ꯫ ꯑꯗꯨꯕꯨ ꯂꯥꯏꯕꯛ ꯊꯤꯕꯅꯤ, ꯄꯨꯝꯍꯦꯟꯕ ꯃꯥꯒꯤ ꯃꯃꯤꯠ ꯑꯅꯤꯗꯨꯅ ꯄꯤ ꯊꯤꯡꯖꯤꯟꯕ ꯈꯥꯡꯖꯤꯟꯕ ꯑꯣꯏꯅ ꯑꯀꯣꯏꯕꯗ ꯃꯤꯠꯌꯦꯡ ꯊꯝꯕꯗꯣ ꯃꯗꯨꯗ ꯑꯃꯨꯛ ꯅꯤꯡꯁꯤꯡꯕ ꯀꯧꯕꯤ ꯃꯍꯥꯛꯇꯨꯅ ꯑꯃꯨꯛ ꯈꯨꯗꯣꯜ ꯑꯃ ꯇꯝꯕꯤꯔꯔꯦ꯫ ꯂꯨꯞꯂꯨꯔꯦ ꯑꯗꯨꯝ ꯄꯨꯝꯍꯦꯟꯕꯗꯣ ꯅꯤꯡꯁꯤꯡꯕꯒꯤ ꯏꯄꯥꯛ ꯑꯗꯨꯗ ꯍꯟꯖꯤꯟꯅ꯫ ꯉꯁꯤ ꯑꯁꯤ ꯂꯨꯁꯤ ꯃꯥꯒꯤ ꯕꯥꯔꯗꯦ ꯅꯨꯃꯤꯠ ꯑꯣꯏꯈꯤꯕꯅꯤ, ꯃꯔꯝ ꯑꯗꯨꯅ ꯄꯨꯝꯍꯦꯟꯕꯅ ꯃꯈꯣꯏ ꯑꯅꯤ ꯉꯁꯤꯁꯦ ꯊꯦꯡꯅꯁꯤ, ꯎꯅꯁꯤ, ꯑꯗꯨꯒ ꯀꯦꯛ ꯃꯆꯥ ꯑꯃꯁꯨ ꯄꯨꯟꯅ ꯀꯛꯃꯤꯟꯅꯗꯨꯅ ꯄꯤꯛꯅ ꯕꯥꯔꯗꯦ ꯄꯥꯔꯇꯤ ꯃꯈꯣꯏ ꯑꯅꯤꯈꯛ ꯇꯧꯁꯤ ꯍꯥꯏꯅ ꯍꯥꯏꯅꯕꯅꯤ꯫ ꯄꯨꯝꯍꯦꯟꯕ ꯃꯥꯅ ꯂꯨꯁꯤ ꯍꯣꯏꯒꯤ ꯊꯣꯡꯒꯥꯜꯗꯨꯗ ꯉꯥꯏꯔꯒ ꯂꯩꯔꯛꯂꯤꯕꯗꯨ ꯄꯨꯡꯈꯥꯏ ꯍꯦꯟꯖꯤꯜꯂꯛꯂꯦ꯫ ꯄꯨꯝꯍꯦꯟꯕ ꯂꯨꯁꯤ ꯊꯣꯛꯃꯟꯗ꯭ꯔꯕꯗꯨꯗ ꯀꯣꯜ ꯑꯃꯨꯛ ꯇꯧꯁꯤꯜꯂꯤ, ꯑꯗꯨꯕꯨ ꯀꯣꯜꯗꯨ ꯄꯥꯏꯈꯠꯂꯛꯈꯤꯗ꯭ꯔꯦ꯫ ꯀꯩ ꯇꯧꯔꯖꯥꯠꯅꯣ? ꯂꯣꯏꯔꯦ ꯊꯣꯔꯛꯂꯅꯤ ꯍꯥꯏꯔꯒ ꯇꯨꯃꯤꯟꯅ ꯑꯃꯨꯛ ꯂꯩꯈ꯭ꯔꯦꯅꯦ꯫ ꯍꯦꯟꯅ ꯑꯃꯨꯛ ꯀꯦꯁꯤꯜꯂꯒ ꯂꯩꯔꯤꯖꯥꯠꯅꯣ? ꯑꯩꯅ ꯍꯦꯟꯅ ꯉꯥꯎꯅꯕ ꯀꯥꯏꯅ꯫ ꯑꯃꯨꯛ ꯅꯣꯛꯏ, ꯑꯗꯨꯒ ꯄꯨꯝꯍꯦꯟꯕꯅ ꯍꯟꯖꯤꯟꯅ, ꯑꯩꯗꯤ ꯃꯉꯣꯟꯗ ꯄꯨꯡꯇꯨ ꯇꯨꯈꯩ ꯉꯥꯎꯔꯒ ꯂꯩꯔꯕꯁꯤꯗ ꯀꯦꯗ꯭ꯔꯁꯨ ꯑꯗꯨꯝ ꯌꯥꯕꯗꯨꯕꯨ, ꯈꯪꯗꯦ, ꯃꯦꯁꯦꯖ ꯊꯥꯖꯤꯟꯒꯦ ꯃꯁꯤ ꯅꯨꯄꯤꯁꯤ ꯃꯁꯦ꯫ ꯄꯨꯝꯍꯦꯟꯕ ꯋꯥꯍꯩꯗꯨꯒ ꯂꯣꯏꯅꯅ ꯂꯨꯁꯤꯒꯤ ꯅꯝꯕꯔꯗꯨꯗ ꯇꯦꯛꯁ ꯇꯥꯏꯞ ꯇꯧꯗꯨꯅ ꯊꯥꯖꯤꯟꯕ ꯍꯧꯏ꯫ ꯀꯩꯅꯣ, ꯂꯣꯏꯔꯦ ꯊꯣꯔꯛꯂꯅꯤ ꯍꯥꯏꯔꯝꯃꯒ ꯇꯨꯃꯤꯟ ꯂꯩꯈ꯭ꯔꯤꯁꯤꯕꯨ ꯀꯩꯒꯤꯅꯣ? ꯍꯜꯂꯣ ꯃꯤꯁ ꯂꯨꯁꯤ, ꯇꯥꯕꯤꯕ꯭ꯔꯣ? ꯀꯣꯜꯁꯨ ꯄꯥꯏꯕꯤꯔꯛꯇꯦ꯫ ꯅꯠꯇ꯭ꯔꯒ ꯉꯁꯤꯁꯤꯕꯨ ꯑꯩꯅ ꯍꯦꯟꯅ ꯅꯪꯉꯣꯟꯗ ꯉꯥꯎꯅꯕꯅꯤ, ꯅꯨꯡꯁꯤꯅꯕꯅꯤ ꯀꯥꯏꯅ ꯍꯦꯟꯅ ꯀꯦꯁꯤꯜꯂꯒ ꯑꯃꯨꯛ ꯂꯩꯔꯤꯖꯥꯠꯂꯣ? ꯑꯩꯗꯤ ꯑꯀꯦꯕꯤ ꯅꯨꯄꯤ ꯄꯥꯝꯗꯦꯀꯣ, ꯑꯆꯝꯕꯤ ꯄꯥꯝꯃꯤ꯫ ꯐꯥꯒꯤꯗꯒꯤ ꯊꯦꯡꯈꯤꯅꯤꯀꯣ꯫ ꯅꯨꯄꯤ ꯅꯪ ꯊꯣꯔꯛꯑꯣꯀꯣ, ꯊꯦꯡꯉꯤ꯫ ꯂꯨꯁꯤ, ꯇꯥꯗ꯭ꯔꯣ ꯃꯤ ꯃꯁꯤꯕꯣ? ꯊꯣꯔꯛꯑꯣꯗ ꯅꯪꯕꯣ, ꯑꯩ ꯋꯥꯔꯦ ꯃꯤ꯫ ꯅꯪ ꯉꯥꯏꯕꯗ ꯀꯦꯛꯀ ꯂꯣꯏ ꯃꯍꯤ ꯂꯥꯡꯕ ꯍꯧꯔꯛꯏ꯫ ꯃꯁꯤ ꯈꯨꯝꯗꯦꯅꯤ, ꯊꯣꯔꯛꯇꯦꯅꯤ ꯃꯁꯦ, ꯑꯩ ꯁꯥꯎꯔꯒꯦ ꯅꯪ꯫ ꯋꯥꯍꯩ ꯃꯌꯥꯝꯗꯣ ꯃꯅꯝꯅꯤ ꯊꯥꯖꯤꯟꯈꯤꯕ, ꯑꯗꯨꯕꯨ ꯔꯤꯄ꯭ꯂꯥꯏꯗꯤ ꯂꯥꯛꯈꯤꯗ꯭ꯔꯦ꯫ ꯄꯨꯝꯍꯦꯟꯕ ꯇꯨꯃꯤꯟꯅ ꯂꯩ, ꯃꯃꯤꯠ ꯑꯅꯤꯗꯨꯁꯨ ꯂꯨꯁꯤ ꯍꯣꯏꯒꯤ ꯒꯦꯠꯇꯨꯗ ꯌꯦꯡꯂꯒ ꯂꯩ꯫ ꯁꯦꯡꯅꯕꯗꯨ ꯅꯨꯄꯤꯗꯨꯕꯨ ꯀꯔꯤ ꯇꯧꯔꯨꯕꯖꯥꯠꯅꯣꯅꯦ? ꯐꯣꯟꯗꯨ ꯑꯃꯨꯛ ꯂꯧꯊꯣꯛꯇꯨꯅ ꯀꯣꯜ ꯇꯧꯁꯤꯜꯂꯤ ꯂꯨꯁꯤꯗ꯫ ꯐꯣꯟꯗꯨ ꯍꯦꯛ ꯔꯤꯡ ꯆꯠꯄꯒ ꯃꯄꯥꯗꯨ ꯆꯥꯟꯅꯅ ꯂꯨꯁꯤꯅ ꯄꯨꯝꯍꯦꯟꯕꯒꯤ ꯒꯥꯔꯤꯒꯤ ꯊꯣꯡꯗꯣ ꯍꯥꯡꯂꯒ ꯀꯥꯈꯠꯂꯛꯄꯗꯨꯒ ꯃꯄꯥ ꯆꯥꯟꯅꯈ꯭ꯔꯦ꯫ ꯄꯨꯝꯍꯦꯟꯕꯅ ꯀꯩꯅꯣ, ꯑꯩꯕꯨ ꯑꯁꯨꯛ ꯀꯨꯏꯅ ꯉꯥꯏꯍꯟꯕ ꯍꯧꯅ? ꯄꯨꯝꯍꯦꯟꯕ ꯃꯥꯅ ꯍꯥꯏꯔꯤꯕ ꯋꯥꯍꯩꯗꯣ ꯂꯣꯏꯁꯤꯟꯗ ꯆꯞ ꯂꯦꯞꯈ꯭ꯔꯦ, ꯑꯗꯨꯒ ꯂꯨꯁꯤꯗ ꯌꯦꯡꯂꯛꯂꯒ, ꯀꯩꯅꯣ, ꯀꯩꯗꯧꯔꯦ ꯂꯨꯁꯤ? ꯂꯨꯁꯤ, ꯅꯪ ꯀꯩꯗꯧꯔꯒꯦ? ꯂꯨꯁꯤ ꯇꯞꯅ, ꯗꯥꯍꯦꯟ, ꯒꯥꯔꯤꯁꯤ ꯊꯧꯔꯣ, ꯑꯗꯨꯒ ꯑꯩ ꯀꯣꯟꯅ ꯋꯥꯔꯤ ꯂꯤꯔꯒꯦ, ꯒꯥꯔꯤꯁꯤ ꯍꯥꯟꯅ ꯊꯧꯔꯣ꯫ ꯂꯨꯁꯤ, ꯗꯥꯍꯦꯟ, ꯆꯠꯂꯁꯦ ꯄ꯭ꯂꯤꯖ꯫ ꯄꯨꯝꯍꯦꯟꯕ ꯂꯨꯁꯤꯗꯒꯤ ꯃꯃꯥꯏꯗꯨ ꯂꯩꯊꯣꯔꯛꯂ ꯃꯇꯨꯡ ꯂꯨꯁꯤꯅ ꯍꯥꯏꯕ ꯏꯟꯗꯨꯅ ꯃꯍꯥꯛ ꯒꯥꯔꯤꯗꯨ ꯊꯧꯔꯛꯂꯦ꯫ ꯂꯨꯁꯤꯒꯤ ꯃꯥꯏꯊꯣꯡꯗꯨꯗ ꯑꯁꯥꯎꯕꯒꯤ ꯃꯃꯤ ꯑꯃꯗꯤ ꯀꯞꯂꯨꯕꯒꯤ ꯐꯤꯚꯝ ꯃꯥꯟꯕ ꯑꯃ ꯇꯧꯕꯗꯨꯗ ꯄꯨꯝꯍꯦꯟꯕ ꯃꯥꯅ ꯈꯪꯅꯤꯡꯕꯒꯤ ꯍꯪꯂꯛꯄꯅꯤ ꯋꯥꯍꯪꯗꯣ꯫ ꯂꯨꯁꯤ ꯃꯥꯁꯨ ꯃꯤꯀꯨꯞꯇꯨꯗ ꯋꯥꯔꯤ ꯁꯥꯅꯤꯡꯗ꯭ꯔꯗꯨꯅ ꯇꯨꯃꯤꯟ ꯂꯩꯅꯤꯡꯕꯒꯤ ꯋꯥ ꯊꯩꯗꯣꯔꯛꯄꯅꯤ꯫ ꯁꯦꯡꯅ ꯉꯁꯤ ꯂꯨꯁꯤ ꯁꯥꯎꯅꯤꯡꯕ ꯅꯨꯡꯉꯥꯏꯇꯕ ꯑꯅꯤꯁꯤ ꯄꯨꯟꯁꯤꯟꯈ꯭ꯔꯕꯅꯤ,
ꯃꯥꯒꯤ ꯊꯃꯣꯏ ꯑꯗꯨꯗ ꯃꯤꯀꯨꯞ ꯈꯔꯒꯤ ꯃꯃꯥꯡꯗ